ꯃꯨꯁꯨꯛ ꯃꯨꯅ ꯖ꯭ꯋꯥꯏ ꯖ꯭ꯋꯥꯏ ꯇꯥꯅ ꯐꯖꯔꯝꯕ ꯁꯝꯂꯥꯡꯅ ꯉꯧꯔꯛꯄ, ꯄꯣꯛ ꯍꯧꯔꯛꯄ ꯀꯅꯥꯅꯕꯨ ꯄꯥꯝꯅꯕꯒꯦ? ꯉꯁꯤꯒꯤ ꯚꯤꯗꯤꯑꯣ ꯑꯁꯤꯗ ꯄꯣꯛ ꯍꯧꯕ ꯇꯞꯊꯍꯟꯕ ꯌꯥꯕ꯭ꯔꯥ ꯍꯥꯏꯕ ꯊꯝꯖꯔꯛꯀꯦ, ꯃꯤꯠꯌꯦꯡ ꯇꯥꯃꯤꯟꯅꯁꯤ꯫ ꯅꯦꯆꯔꯦꯜ ꯑꯣꯏꯕ ꯃꯑꯣꯡꯗ ꯏꯔꯥꯏ ꯂꯥꯏꯅ ꯄꯣꯛ ꯍꯧꯕ ꯊꯤꯡꯕ, ꯊꯤꯟꯊꯍꯟꯕ ꯍꯥꯏꯕꯁꯤ ꯅꯩꯅꯔꯛꯄꯗ ꯌꯦꯡꯒꯗꯧꯔꯤꯕꯁꯤ ꯖꯦꯅꯦꯇꯤꯛꯁ, ꯁ꯭ꯇ꯭ꯔꯦꯁ, ꯅ꯭ꯌꯨꯇ꯭ꯔꯤꯁꯟ ꯑꯃꯗꯤ ꯂꯥꯏꯐꯁ꯭ꯇꯥꯏꯜ ꯍꯥꯏꯔꯤꯕ ꯃꯔꯤ ꯑꯁꯤꯅꯤ꯫ ꯃꯈꯥꯗ ꯊꯝꯖꯔꯤꯕ ꯄꯣꯛ ꯍꯧꯕ ꯊꯤꯟꯊꯍꯟꯅꯕ ꯄꯥꯝꯕꯩꯁꯤꯡ ꯑꯁꯤ ꯏꯚꯤꯗꯦꯟꯁ ꯕꯦꯁ ꯅꯦꯆꯔꯦꯜ ꯃꯦꯊꯗꯁꯤꯡꯅꯤ꯫ ꯃꯁꯤꯕꯨ ꯐꯖꯅ ꯐꯣꯂꯣ ꯇꯧꯕꯤꯔꯒꯗꯤ ꯃꯅꯨꯡ ꯃꯇꯝ ꯆꯥꯗꯅ ꯄꯣꯛ ꯍꯧꯔꯛꯀꯗꯕꯗꯒꯤ ꯉꯥꯛꯊꯣꯛꯄ ꯉꯝꯒꯅꯤ꯫ ꯑꯍꯥꯟꯕꯗ, ꯑꯐꯕ ꯃꯆꯤ ꯑꯣꯏꯕ ꯆꯤꯟꯖꯥꯛ ꯆꯥꯕ꯫ ꯚꯤꯇꯥꯃꯤꯟ B12, B7, ꯃꯁꯤ ꯕꯥꯏꯑꯣꯇꯤꯟꯅꯤ, ꯑꯗꯨꯒ B9, ꯍꯥꯏꯕꯗꯤ ꯐꯣꯂꯤꯛ ꯑꯦꯁꯤꯗ ꯍꯥꯏꯔꯤꯕꯁꯤꯡꯁꯤ ꯋꯥꯠꯂꯕꯗꯤ ꯄꯣꯛ ꯊꯨꯅ ꯍꯧꯒꯅꯤ꯫ ꯑꯗꯨꯅ ꯌꯦꯔꯨꯝ, ꯁꯪꯒꯣꯝ, ꯅꯠꯁ, ꯁꯤꯗꯁ, ꯃꯁꯤꯗ ꯁꯤꯁꯥꯃꯤ ꯁꯤꯗꯁ ꯑꯗꯨꯒ ꯃꯥꯏꯔꯦꯟ ꯃꯔꯨꯒꯨꯝꯕ ꯆꯥꯕꯤꯕ ꯌꯥꯏ, ꯑꯗꯨꯒ ꯑꯦꯚꯣꯀꯥꯗꯣ, ꯑꯁꯪꯕ ꯃꯅꯥ ꯃꯁꯤꯡ ꯑꯃꯗꯤ ꯎꯍꯩ ꯋꯥꯍꯩ, ꯁꯥꯏꯇ꯭ꯔꯁ ꯐ꯭ꯔꯨꯠ ꯃꯔꯥꯡ ꯀꯥꯏꯅ ꯆꯥꯕꯤꯕ ꯇꯥꯔꯦ꯫ ꯀꯣꯄꯔ ꯑꯃꯗꯤ ꯑꯥꯏꯔꯟ ꯋꯥꯠꯂꯕꯁꯨ ꯄꯣꯛ ꯍꯧꯏ꯫ ꯍꯥꯏꯔꯤꯕ ꯃꯤꯅꯔꯦꯜꯁꯤꯡꯁꯤꯅ ꯃꯦꯂꯥꯅꯤꯟ ꯄ꯭ꯔꯗꯛꯁꯟ ꯍꯦꯟꯒꯠꯍꯟꯗꯨꯅ ꯁꯝ ꯃꯨꯍꯟꯕꯗ ꯃꯇꯦꯡ ꯄꯥꯡꯒꯗꯧꯔꯤꯕꯅꯤ꯫ ꯀꯣꯄꯔ ꯁꯄ꯭ꯂꯤꯃꯦꯟꯠꯀꯤꯗꯃꯛ ꯁꯦꯁꯥꯃꯤ ꯁꯤꯗꯁ, ꯀꯥꯖꯨ, ꯆꯦꯡꯒꯨꯝ, ꯗꯥꯔꯛ ꯆꯣꯀ꯭ꯂꯦꯠ ꯆꯥꯕꯤꯕ ꯌꯥꯏ, ꯑꯃꯗꯤ ꯑꯥꯏꯔꯟꯒꯤꯅ ꯁ꯭ꯄꯤꯅꯥꯆ ꯍꯥꯏꯕꯗꯤ ꯄꯥꯂꯛ, ꯃꯥꯏꯔꯦꯟ ꯃꯔꯨ, ꯔꯦꯗ ꯃꯤꯠꯁꯨ ꯈꯔ ꯈꯔ ꯆꯥꯕꯤꯕ ꯌꯥꯏ꯫ ꯁ꯭ꯇ꯭ꯔꯦꯁꯀ ꯄꯣꯛꯀꯁꯤꯗꯤ ꯃꯆꯤꯟ ꯃꯅꯥꯎꯅꯤ, ꯑꯗꯨꯅ ꯁ꯭ꯇ꯭ꯔꯦꯁ ꯂꯩꯍꯟꯕ ꯌꯥꯗꯦ꯫ ꯁ꯭ꯇ꯭ꯔꯦꯁ ꯂꯩꯔꯕꯗꯤ ꯀꯣꯔꯇꯤꯁꯣꯜ ꯍꯦꯟꯒꯠꯍꯜꯂꯤ, ꯃꯁꯤꯅ ꯃꯦꯂꯥꯅꯣꯁꯥꯏꯠ ꯁ꯭ꯇꯦꯝ ꯁꯦꯜ ꯗꯤꯄ꯭ꯂꯤꯠ ꯇꯧꯍꯟꯗꯨꯅ ꯄꯣꯛ ꯍꯧꯍꯟꯕꯗ ꯆꯥꯎꯅ ꯃꯇꯦꯡ ꯄꯥꯡꯏ꯫ ꯑꯦꯟꯇꯤꯑꯣꯛꯁꯤꯗꯦꯟꯠ ꯑꯃꯗꯤ ꯚꯤꯇꯥꯃꯤꯟꯁꯤꯡ, ꯚꯤꯇꯥꯃꯤꯟ C ꯑꯃꯗꯤ ꯚꯤꯇꯥꯃꯤꯟ Eꯅ ꯁ꯭ꯇ꯭ꯔꯦꯁ ꯍꯟꯊꯍꯟꯕꯗ ꯇꯦꯡꯕꯥꯡꯏ꯫ ꯃꯁꯤꯒꯤꯗꯃꯛ ꯒ꯭ꯔꯤꯟ ꯇꯤ ꯊꯛꯄꯤꯕ ꯌꯥꯏ꯫ ꯚꯤꯇꯥꯃꯤꯟ C ꯐꯪꯅꯕꯒꯤꯗꯃꯛ ꯍꯩꯀ꯭ꯔꯨ, ꯀꯣꯝꯂꯥ, ꯕꯦꯜ ꯄꯦꯄꯔꯁ ꯍꯥꯏꯕꯗꯤ ꯀꯦꯞꯁꯤꯀꯝꯒꯨꯝꯕ ꯆꯥꯕꯤꯌꯨ, ꯑꯗꯨꯒ ꯚꯤꯇꯥꯃꯤꯟ Eꯒꯤꯅ ꯑꯜꯃꯣꯟꯗꯁ, ꯅꯨꯃꯤꯠꯂꯩ ꯃꯔꯨ, ꯄꯥꯂꯛ ꯆꯥꯕꯤꯒꯗꯕꯅꯤ꯫ ꯂꯣꯏꯅꯅ ꯁ꯭ꯇ꯭ꯔꯦꯁ ꯍꯟꯊꯍꯟꯅꯕꯅ ꯃꯦꯗꯤꯇꯦꯁꯟ ꯑꯃꯗꯤ ꯌꯣꯒ ꯆꯥꯡ ꯅꯥꯏꯅ ꯇꯧꯕꯤꯕ, ꯂꯣꯏꯅꯅ ꯗꯤꯞ ꯕ꯭ꯔꯤꯗꯤꯡ ꯑꯦꯛꯁꯔꯁꯥꯏꯁ ꯇꯧꯕꯤꯒꯗꯕꯅꯤ꯫ ꯑꯗꯨꯒ ꯀꯣꯔꯇꯤꯁꯣꯜ ꯍꯟꯊꯍꯟꯅꯕꯅ ꯍꯛꯆꯥꯡ ꯁꯥꯖꯦꯜ ꯆꯥꯡ ꯅꯥꯏꯅ ꯇꯧꯕꯤꯕ ꯇꯥꯔꯦ꯫ ꯑꯩꯈꯣꯏꯒꯤ ꯁꯝꯁꯤ ꯀꯦꯔꯥꯇꯤꯟ ꯍꯥꯏꯔꯤꯕ ꯄ꯭ꯔꯣꯇꯤꯟꯁꯤꯅ ꯑꯣꯏꯍꯜꯂꯛꯄꯅꯤꯅ, ꯍꯋꯥꯏꯁꯤꯡ, ꯃꯔꯨꯑꯣꯏꯅ ꯍꯋꯥꯏ ꯃꯨꯁꯣꯔꯤ, ꯃꯨꯡ ꯗꯥꯜ, ꯅꯨꯡ ꯍꯋꯥꯏꯅꯆꯤꯡꯕ, ꯑꯗꯨꯒ ꯕꯤꯟꯁ ꯑꯃꯗꯤ ꯂꯤꯟ ꯃꯤꯠ ꯈꯔ ꯈꯔ ꯇꯣꯏꯅ ꯆꯥꯕꯤꯒꯗꯕꯅꯤ꯫ ꯌꯨ ꯑꯃꯗꯤ ꯆꯨꯔꯨꯞ ꯊꯛꯄ ꯑꯣꯏꯔꯒꯗꯤ ꯈꯨꯗꯛꯇ ꯇꯣꯛꯄꯤꯔꯣ꯫ ꯆꯨꯔꯨꯞ ꯊꯛꯄꯒ ꯄꯣꯛ ꯍꯧꯕꯒꯁꯤ ꯌꯥꯝꯅ ꯄꯛꯅꯗꯦ꯫ ꯌꯨ ꯌꯥꯝꯅ ꯊꯛꯄꯅ ꯏꯁꯥꯗꯒꯤ ꯚꯤꯇꯥꯃꯤꯟ B ꯃꯥꯡꯍꯜꯂꯤ, ꯁꯤꯅ ꯄꯣꯛ ꯍꯧꯕꯗ ꯃꯇꯦꯡ ꯄꯥꯡꯒꯗꯧꯔꯤꯕꯅꯤ꯫ ꯑꯗꯣꯝꯅ ꯍꯦꯌꯔ ꯀꯦꯌꯔ ꯔꯦꯃꯦꯗꯤꯁꯤꯡ ꯁꯤꯖꯤꯟꯅꯕꯤꯒꯦ ꯍꯥꯏꯔꯒꯁꯨ ꯅꯦꯆꯔꯦꯜ ꯑꯣꯏꯕꯁꯤꯡꯇꯃꯛ ꯁꯤꯖꯤꯟꯅꯕꯤꯌꯨ꯫ ꯀꯔꯤ ꯀꯔꯤ ꯁꯤꯖꯤꯟꯅꯕ ꯌꯥꯏ ꯍꯥꯏꯕ ꯊꯝꯖꯔꯛꯀꯦ꯫ ꯑꯍꯥꯟꯕꯗ ꯍꯩꯀ꯭ꯔꯨ꯫ ꯍꯩꯀ꯭ꯔꯨꯅ ꯁꯝꯒꯤ ꯐꯣꯂꯤꯀꯜ ꯃꯄꯥꯡꯒꯜ ꯍꯦꯟꯅ ꯀꯟꯈꯠꯍꯜꯂꯤ, ꯑꯗꯨꯅ ꯄꯣꯛ ꯍꯧꯕ ꯊꯤꯟꯊꯍꯜꯂꯤ꯫ ꯅꯣꯡꯃꯒꯤ ꯍꯩꯀ꯭ꯔꯨ ꯑꯁꯪꯕ ꯑꯃꯅꯤ ꯆꯥꯕꯤꯕ ꯇꯥꯔꯦ꯫ ꯑꯝꯂꯥ ꯖꯨꯁ ꯊꯛꯄꯤꯕ ꯌꯥꯝꯅ ꯀꯥꯟꯅꯩ꯫ ꯑꯝꯂꯥ ꯑꯣꯏꯜ ꯅꯠꯇ꯭ꯔꯒ ꯑꯝꯂꯥ ꯄꯦꯠꯁ ꯁꯦꯝꯂꯒ ꯆꯌꯣꯜ ꯈꯨꯗꯤꯡꯒꯤ ꯁꯝꯈꯣꯡ ꯊꯨꯡꯅ ꯇꯩꯕꯤꯒꯗꯕꯅꯤ꯫ ꯑꯝꯂꯥ ꯄꯦꯠꯁꯁꯤ ꯍꯩꯀ꯭ꯔꯨ ꯑꯀꯪꯕꯁꯤ ꯀꯨꯞꯅ ꯇꯛꯈꯥꯏꯔꯒ ꯏꯁꯤꯡꯒ ꯌꯥꯟꯁꯤꯟꯅꯔꯒ ꯁꯦꯝꯕꯤꯒꯗꯕꯅꯤ꯫ ꯌꯨꯝꯗ ꯏꯔꯥꯏ ꯂꯥꯏꯅ ꯁꯦꯝꯕ ꯌꯥꯕ ꯄꯣꯠꯅꯤ꯫ ꯃꯊꯪꯗ ꯀꯔꯤ ꯄꯇꯥ꯫ ꯌꯨꯝꯗ ꯍꯧꯗ꯭ꯔꯒꯁꯨ ꯑꯃ ꯊꯥꯖꯤꯟꯕꯤꯔꯣ꯫ ꯃꯁꯤꯗ ꯑꯦꯟꯇꯤꯑꯣꯛꯁꯤꯗꯦꯟꯠ ꯑꯃꯗꯤ ꯚꯤꯇꯥꯃꯤꯟ B ꯌꯥꯝꯅ ꯌꯥꯎꯏ꯫ ꯃꯁꯤꯅ ꯃꯦꯂꯥꯅꯤꯟ ꯄ꯭ꯔꯗꯛꯁꯟ ꯇꯧꯕ ꯍꯦꯟꯒꯠꯍꯜꯂꯤ꯫ ꯀꯔꯤ ꯄꯇꯥ ꯑꯁꯤ ꯌꯨꯕꯤ ꯊꯥꯎꯗ ꯁꯥꯍꯟꯕꯤꯔꯣ, ꯑꯗꯨꯒ ꯏꯪꯍꯜꯂꯒ ꯁꯝꯈꯣꯡꯗ ꯆꯌꯣꯜ ꯑꯃꯗ ꯑꯅꯤ ꯑꯍꯨꯝꯂꯛꯀꯨꯝꯕ ꯁꯝꯈꯣꯡ ꯊꯨꯡꯅ ꯃꯁꯥꯁ ꯇꯧꯕꯤꯕꯗ ꯑꯁꯨꯛꯀꯤ ꯃꯇꯤꯛ ꯀꯥꯟꯅꯕ ꯐꯪꯒꯅꯤ꯫ ꯑꯍꯨꯝꯁꯨꯕꯗ ꯊꯣꯏꯗꯤꯡ ꯑꯃꯨꯕ ꯍꯥꯏꯕꯗꯤ ꯕ꯭ꯂꯦꯛ ꯁꯦꯁꯥꯃꯤ ꯁꯤꯗꯁꯤ ꯌꯥꯝꯅ ꯀꯥꯟꯅꯩ꯫ ꯑꯥꯌꯨꯔꯕꯦꯗꯗꯁꯨ ꯌꯥꯝꯅ ꯁꯤꯖꯤꯟꯅꯕ ꯄꯣꯠ ꯑꯃꯈꯛꯅꯤ ꯃꯁꯤ꯫ ꯃꯁꯤꯗ ꯀꯣꯄꯔꯒ ꯑꯦꯟꯇꯤꯑꯣꯛꯁꯤꯗꯦꯟꯠꯀ ꯌꯥꯝꯅ ꯋꯥꯡꯅ ꯌꯥꯎꯏ꯫ ꯅꯣꯡꯃꯒꯤ ꯆꯥꯃꯁ 1-2 ꯆꯥꯕꯤꯌꯨ꯫ ꯍꯤꯡꯅ ꯅꯠꯇ꯭ꯔꯒ ꯉꯧꯔꯒ ꯆꯥꯕ ꯌꯥꯏ, ꯑꯗꯣꯝꯅ ꯍꯩꯅꯕ ꯑꯃ ꯍꯦꯛꯇ ꯇꯧꯕꯤꯌꯨ꯫ ꯃꯊꯪꯗ ꯑꯩꯈꯣꯏꯅ ꯂꯩꯇꯦꯡꯒꯤ ꯂꯩ ꯑꯣꯏꯅ ꯊꯥꯅꯔꯤꯕ ꯖꯨꯕꯥ ꯀꯨꯁꯨꯝ, ꯃꯁꯤ ꯆꯦꯡꯍꯤ ꯐꯨꯠꯄꯗꯁꯨ ꯍꯥꯞꯅꯕ ꯃꯆꯜ ꯑꯃꯈꯛꯅꯤ꯫ ꯖꯨꯕꯥ ꯀꯨꯁꯨꯝ ꯃꯁꯤꯅ ꯁꯝꯈꯣꯡꯒꯤ ꯏ ꯆꯦꯜꯍꯟꯕꯗ ꯑꯃꯗꯤ ꯄꯤꯒꯃꯦꯟꯇꯦꯁꯟꯗ ꯆꯥꯎꯅ ꯃꯇꯦꯡ ꯄꯥꯡꯏ꯫ ꯖꯨꯕꯥ ꯀꯨꯁꯨꯝꯒꯤ ꯃꯅꯥ ꯑꯃꯗꯤ ꯃꯄꯥꯜꯁꯤ ꯁꯨꯒꯥꯏꯔꯒ ꯄꯦꯁ ꯁꯦꯝꯂꯒ ꯁꯝꯈꯣꯡꯗ ꯍꯥꯞꯄꯤꯒꯗꯕꯅꯤ꯫ ꯖꯨꯕꯥ ꯀꯨꯁꯨꯝ ꯃꯅꯥ ꯑꯃꯗꯤ ꯃꯄꯥꯜꯁꯤ ꯐꯣꯟꯗ ꯁꯨꯔꯒ ꯅꯠꯇ꯭ꯔꯒ ꯀꯨꯞꯅ ꯇꯛꯈꯥꯏꯔꯒ ꯄꯦꯁ ꯁꯦꯝꯕꯤꯕ ꯌꯥꯏ꯫ ꯃꯉꯥꯁꯨꯕꯗ ꯌꯨꯕꯤ ꯊꯥꯎꯒ ꯆꯝꯄ꯭ꯔꯥ ꯃꯍꯤꯒ ꯌꯥꯜꯂꯒ ꯁꯝꯈꯣꯡ ꯃꯁꯥꯁ ꯇꯧꯕꯤꯌꯨ꯫ ꯇꯔꯨꯛꯁꯨꯕꯗ ꯑꯣꯅꯤꯌꯟ ꯖꯨꯁ ꯍꯥꯏꯕꯗꯤ ꯇꯤꯜꯍꯧ ꯃꯍꯤꯁꯤ ꯌꯥꯝꯅ ꯀꯥꯟꯅꯩ꯫ ꯃꯁꯤꯗ ꯀꯦꯇꯥꯂꯤꯁ ꯌꯥꯝꯅ ꯌꯥꯎꯏ꯫ ꯇꯤꯜꯍꯧ ꯃꯍꯤꯅ ꯄꯣꯛ ꯍꯧꯍꯟꯕꯗ ꯌꯥꯝꯅ ꯆꯥꯎꯅ ꯃꯇꯦꯡ ꯄꯥꯡꯕ ꯍꯥꯏꯗ꯭ꯔꯣꯖꯦꯟ ꯄꯦꯔꯣꯛꯁꯥꯏꯗ ꯕꯤꯜꯗ ꯑꯞ ꯇꯧꯕ ꯍꯟꯊꯍꯟꯕ ꯉꯝꯃꯤ꯫ ꯇꯤꯜꯍꯧ ꯃꯍꯤꯁꯤ ꯏꯔꯨꯖꯔꯝꯗꯥꯏꯗ ꯄꯨꯡꯈꯥꯏ ꯑꯃ ꯋꯥꯠꯂꯤꯉꯩ ꯁꯝꯈꯣꯡꯗ ꯇꯩꯕꯤꯌꯨ꯫ ꯃꯁꯤꯅ ꯁꯝ ꯀꯦꯟꯕꯁꯨ ꯐꯍꯟꯒꯅꯤ꯫ ꯇꯤꯜꯍꯧꯁꯤ ꯁꯨꯒꯥꯏꯔꯒ ꯅꯠꯇ꯭ꯔꯒ ꯇꯛꯈꯥꯏꯔꯒ ꯐꯤ ꯑꯄꯥꯕ ꯑꯃ ꯇꯧꯔꯒ ꯃꯍꯤ ꯁꯨꯝꯕꯤꯕ ꯌꯥꯏ꯫ ꯃꯍꯤꯁꯤ ꯁꯨꯝꯕ ꯂꯣꯏꯕꯒ ꯁꯤꯖꯤꯟꯅꯕꯕꯨꯗꯤ ꯑꯍꯤꯡ ꯑꯃ ꯂꯦꯜꯂꯒ ꯅꯠꯇ꯭ꯔꯒ ꯌꯥꯝꯗ꯭ꯔꯕꯗ ꯄꯨꯡꯈꯥꯏ ꯑꯃ ꯊꯝꯕꯤꯔꯒ ꯁꯤꯖꯤꯟꯅꯕꯅ ꯍꯦꯟꯅ ꯀꯥꯟꯅꯩ꯫ ꯃꯁꯤꯗ ꯈꯣꯏꯍꯤ, ꯌꯨꯕꯤ ꯊꯥꯎ, ꯊꯣꯏꯗꯤꯡ ꯑꯃꯨꯕꯒꯤ ꯊꯥꯎ ꯅꯠꯇ꯭ꯔꯒ ꯍꯩꯀ꯭ꯔꯨ ꯑꯀꯪꯕꯒꯤ ꯄꯥꯎꯗꯔ ꯅꯠꯇ꯭ꯔꯒ ꯑꯝꯂꯥ ꯑꯣꯏꯜ ꯍꯥꯞꯄꯤꯒꯦ ꯍꯥꯏꯔꯕꯁꯨ ꯌꯥꯏ꯫ ꯃꯁꯤꯒꯤ ꯃꯅꯝꯁꯤ ꯀꯅꯥꯒꯨꯝꯕꯅ ꯌꯥꯝꯅ ꯍꯩꯅꯗꯕ ꯌꯥꯏ, ꯑꯗꯨꯅ ꯁꯝ ꯁꯝꯄꯨꯅ ꯂꯨꯖꯕ ꯂꯣꯏꯔꯒ ꯑꯦꯄꯜ ꯁꯥꯏꯗꯔ ꯚꯥꯏꯅꯦꯒꯔꯁꯤ 1:2ꯒꯤ ꯆꯥꯡꯗ ꯏꯁꯤꯡꯗ ꯌꯥꯜꯂꯒ ꯁꯝꯁꯤ ꯊꯥꯗꯣꯛꯄꯤꯌꯨ, ꯅꯠꯇ꯭ꯔꯒ ꯏꯁꯦꯟꯁꯤꯌꯦꯜ ꯑꯣꯏꯜ ꯈꯔ ꯉꯁꯥꯏꯒꯤ ꯇꯤꯜꯍꯧ ꯃꯍꯤꯁꯤꯗ ꯍꯥꯞꯄꯤꯕ ꯌꯥꯏ꯫ ꯇꯤꯜꯍꯧ ꯃꯍꯤ ꯇꯩꯔꯒ ꯁꯝꯄꯨꯅ ꯀꯣꯛ ꯊꯥꯗꯣꯛꯂꯝꯗꯥꯏꯗ ꯁꯪꯒꯣꯝ ꯑꯐꯝꯕ ꯅꯠꯇ꯭ꯔꯒ ꯑꯦꯂꯣꯚꯦꯔꯥ ꯈꯔ ꯍꯥꯟꯅ ꯀꯣꯛꯇ ꯇꯩꯕꯤꯔꯒ ꯊꯥꯗꯣꯛꯂꯒꯗꯤ ꯃꯅꯝꯁꯤ, ꯍꯥꯏꯗꯤ ꯇꯤꯜꯍꯧꯒꯤ ꯃꯅꯝꯁꯤ ꯅ꯭ꯌꯨꯇ꯭ꯔꯤꯂꯥꯏꯁ ꯇꯧꯔꯒ ꯃꯅꯝ ꯅꯝꯊꯤꯕ ꯍꯟꯊꯍꯟꯒꯅꯤ꯫ ꯑꯗꯣꯝꯅ ꯍꯔꯕꯦꯜ ꯁꯄ꯭ꯂꯤꯃꯦꯟꯠꯁꯨ ꯇꯧꯕꯤꯕ ꯌꯥꯏ꯫ ꯑꯁ꯭ꯋꯒꯟꯙꯥ ꯁꯤꯖꯤꯟꯅꯕ ꯌꯥꯏ꯫ ꯃꯁꯤꯒꯤ ꯄꯥꯎꯗꯔ ꯑꯃꯗꯤ ꯇꯦꯕ꯭ꯂꯦꯠ ꯁꯤꯖꯤꯟꯅꯕ ꯌꯥꯏ, ꯑꯗꯨꯕꯨ ꯗꯣꯛꯇꯔ ꯇꯥꯟꯅꯕꯤꯒꯗꯕꯅꯤ꯫ ꯚ꯭ꯔꯤꯡꯔꯥꯖ ꯍꯥꯏꯕꯗꯤ ꯎꯆꯤ ꯁꯨꯝꯕꯜꯁꯨ ꯁꯤꯖꯤꯟꯅꯕ ꯌꯥꯏ꯫ ꯃꯁꯤꯒꯤ ꯊꯥꯎꯁꯤ ꯁꯝꯈꯣꯡꯗ ꯇꯩꯕ ꯅꯠꯇ꯭ꯔꯒ ꯃꯁꯤꯒꯤ ꯄꯥꯎꯗꯔꯁꯤ ꯁꯪꯒꯣꯝꯗ ꯌꯥꯜꯂꯒ ꯊꯛꯄꯤꯕ ꯌꯥꯏ꯫ ꯍꯥꯏꯔꯤꯕ ꯁꯄ꯭ꯂꯤꯃꯦꯟꯠ ꯑꯁꯤꯁꯨ ꯂꯧꯕꯤꯒꯦ ꯍꯥꯏꯔꯒꯗꯤ ꯗꯣꯛꯇꯔ ꯇꯥꯟꯅꯕꯤꯒꯗꯕꯅꯤ꯫ ꯑꯦꯅꯤ ꯁꯄ꯭ꯂꯤꯃꯦꯟꯠ ꯅꯠꯇ꯭ꯔꯒ ꯃꯦꯗꯤꯀꯦꯁꯟ ꯇꯧꯕꯤꯒꯦ ꯍꯥꯏꯔꯒꯗꯤ ꯗꯣꯛꯇꯔ ꯍꯥꯟꯅ ꯁꯣꯏꯗꯅ ꯇꯥꯟꯅꯕꯤꯌꯨ꯫ ꯁꯝ ꯖꯣꯇꯣꯟ ꯇꯧꯕ ꯍꯥꯏꯕꯁꯤꯗ ꯑꯦꯟꯚꯥꯏꯔꯟꯃꯦꯟꯠ ꯗꯦꯃꯦꯖꯇꯒꯤ ꯉꯥꯛꯊꯣꯛꯄꯁꯨ ꯌꯥꯎꯔꯤꯕꯅꯤ꯫ UV ꯔꯦ ꯑꯃꯗꯤ ꯄꯣꯂꯨꯁꯟꯅꯁꯨ ꯐ꯭ꯔꯤ ꯔꯦꯗꯤꯀꯦꯜꯁꯤꯡ ꯄꯨꯊꯣꯛꯇꯨꯅ ꯁꯝꯒꯤ ꯄꯤꯒꯃꯦꯟꯠ ꯁꯦꯜꯁꯤꯡ ꯃꯥꯡꯍꯜꯂꯤ꯫ ꯅꯨꯡꯁꯥꯗ ꯆꯠꯊꯣꯛꯄꯗ ꯁꯥꯇꯤꯟ ꯎꯞꯄꯤꯕ, ꯇꯨꯄꯤ ꯎꯞꯄꯤꯕ, ꯐꯤꯅ ꯈꯨꯝꯕꯤꯕ, ꯒꯥꯔꯤ ꯃꯆꯥ ꯊꯧꯔꯒꯅ ꯍꯦꯜꯃꯦꯠ ꯎꯞꯄꯤꯒꯗꯕꯅꯤ꯫ ꯎꯐꯨꯜ ꯋꯥꯏꯐꯨꯜ ꯊꯥꯡꯕ, ꯅꯨꯡꯁꯤꯠ ꯅꯨꯡꯁꯥ ꯁꯦꯡꯗꯕ ꯃꯐꯝꯗ ꯆꯠꯊꯣꯛꯄꯤꯔꯨꯔꯕꯗꯤ ꯁꯝ ꯇꯨꯝꯊꯣꯛꯄꯤꯒꯗꯕꯅꯤ꯫ ꯄꯣꯛ ꯍꯧꯕ ꯊꯤꯟꯊꯍꯟꯅꯕ ꯁꯝꯈꯣꯡꯒꯤ ꯎꯟꯁꯥꯁꯤ ꯃꯄꯥꯡꯒꯜ ꯀꯜꯍꯟꯕ ꯇꯥꯏ꯫ ꯑꯗꯨꯅ ꯕ꯭ꯂꯗ ꯐ꯭ꯂꯣ ꯍꯦꯟꯒꯠꯍꯟꯅꯕ ꯌꯨꯕꯤ ꯊꯥꯎ ꯇꯧꯔꯒ ꯆꯌꯣꯜ ꯑꯃꯗ ꯑꯅꯤ ꯑꯍꯨꯝꯂꯛꯇꯤ ꯁꯣꯏꯗꯅ ꯃꯁꯥꯖ ꯇꯧꯕꯤꯌꯨ꯫ ꯁꯝꯄꯨꯁꯨ ꯁꯜꯐꯦꯠ ꯌꯥꯎꯗꯕ ꯁꯝꯄꯨ ꯑꯣꯏꯅ ꯁꯤꯖꯤꯟꯅꯕꯤꯒꯗꯕꯅꯤ꯫ ꯁꯝ ꯁ꯭ꯇꯥꯏꯂꯤꯡ ꯇꯧꯕꯤꯕ, ꯁꯝ ꯀꯪꯍꯟꯕ ꯑꯃꯗꯤ ꯁꯝ ꯇꯤꯡꯍꯟꯕꯗ ꯌꯥꯝꯅ ꯀꯥ ꯍꯦꯟꯅ ꯁꯥꯕ ꯕ꯭ꯂꯣꯋꯔ ꯅꯠꯇ꯭ꯔꯒ ꯑꯥꯏꯔꯅꯤꯡ ꯇꯧꯕꯤꯔꯣꯏꯗꯕꯅꯤ꯫ ꯍꯥꯏꯗ꯭ꯔꯦꯁꯟꯁꯤꯁꯨ ꯁꯝꯒꯤꯗꯃꯛ ꯌꯥꯝꯅ ꯃꯔꯨ ꯑꯣꯏꯕ ꯑꯃꯅꯤ꯫ ꯗꯤꯍꯥꯏꯗ꯭ꯔꯦꯠ ꯇꯧꯕꯅ ꯁꯝꯒꯤ ꯐꯣꯂꯤꯀꯜꯁꯤꯡ ꯁꯣꯟꯊꯍꯟꯗꯨꯅ ꯄꯤꯒꯃꯦꯟꯇꯦꯁꯟꯗ ꯑꯦꯐꯦꯛ ꯇꯧꯏ꯫ ꯅꯣꯡꯃꯒꯤ ꯌꯥꯝꯗ꯭ꯔꯕꯗ ꯏꯁꯤꯡ ꯒ꯭ꯂꯥꯁ 8ꯗꯒꯤ 10 ꯐꯥꯎꯕ ꯊꯛꯄꯤꯌꯨ, ꯑꯗꯨꯒ ꯃꯄꯨꯡ ꯐꯥꯅ ꯇꯨꯝꯕꯤꯒꯗꯕꯅꯤ꯫ ꯇꯨꯝꯕ ꯋꯥꯠꯂꯕꯗꯤ ꯍꯣꯔꯃꯣꯟ ꯕꯦꯂꯦꯟꯁ ꯀꯥꯏꯍꯟꯗꯨꯅ ꯁ꯭ꯇ꯭ꯔꯦꯁ ꯍꯦꯟꯒꯠꯍꯟꯗꯨꯅ ꯄꯣꯛ ꯍꯧꯒꯠꯍꯜꯂꯤ꯫ ꯇꯨꯝꯕꯒꯤ ꯔꯨꯇꯤꯟ ꯑꯃ ꯁꯦꯝꯕꯤꯌꯨ꯫ ꯇꯨꯝꯂꯝꯗꯥꯏꯗ ꯃꯣꯕꯥꯏꯜ ꯌꯦꯡꯕꯤꯒꯅꯨ꯫ ꯑꯍꯦꯟꯕ ꯇꯤꯞꯁ ꯈꯔ ꯑꯃꯒ ꯊꯝꯖꯒꯦ꯫ ꯊꯥꯏꯔꯣꯏꯗ ꯗꯤꯁꯑꯣꯔꯗꯔ, ꯚꯤꯇꯤꯂꯤꯒꯣ, ꯄꯔꯅꯤꯁꯤꯌꯁ ꯑꯦꯅꯦꯃꯤꯌꯥꯅꯁꯨ ꯃꯇꯝ ꯆꯥꯗꯅ ꯄꯣꯛ ꯍꯧꯍꯜꯂꯤ꯫ ꯃꯔꯝ ꯑꯁꯤꯅ ꯆꯍꯤ 30 ꯁꯨꯗ꯭ꯔꯤꯉꯩꯗ ꯄꯣꯛ ꯍꯧꯔꯛꯂꯕꯗꯤ ꯊꯥꯏꯔꯣꯏꯗ ꯐꯪꯁꯟ ꯑꯃꯗꯤ B12 level check ꯇꯧꯊꯣꯛꯄꯤꯌꯨ꯫ ꯁꯝꯗ ꯌꯥꯝꯅ ꯀꯟꯕ ꯀꯦꯃꯤꯀꯦꯜ ꯁꯤꯖꯤꯟꯅꯕꯤꯒꯅꯨ, ꯃꯔꯨꯑꯣꯏꯅ ꯁꯝ ꯃꯆꯨ ꯁꯪꯕ ꯃꯇꯝꯗ꯫ ꯑꯗꯨꯒꯤ ꯃꯍꯨꯠꯇ ꯅꯦꯆꯔꯦꯜ ꯗꯥꯏꯁꯤꯡ ꯑꯣꯏꯅ ꯁꯤꯖꯤꯟꯅꯕꯤꯌꯨ꯫ ꯈꯨꯗꯝ ꯈꯔ ꯊꯝꯖꯔꯕꯗ, ꯆꯥ ꯃꯅꯥꯁꯤ ꯌꯥꯝꯅ ꯀꯨꯡꯅ ꯂꯣꯜꯂꯒ ꯃꯗꯨꯅ ꯁꯝ ꯂꯨꯖꯕꯤꯕ ꯁꯝꯗ ꯇꯩꯕꯤꯕ ꯌꯥꯏ꯫ ꯌꯥꯏꯉꯪ ꯑꯁꯨꯕꯁꯤ ꯈꯥꯡꯗ ꯀꯥꯅꯕ ꯉꯧꯕꯤꯔꯒ ꯃꯗꯨ ꯌꯨꯕꯤ ꯊꯥꯎꯒ ꯌꯥꯜꯂꯒ ꯁꯝꯗ ꯇꯩꯕꯤꯕ ꯌꯥꯏ꯫ ꯍꯦꯅꯥ ꯅꯠꯇ꯭ꯔꯒ ꯍꯦꯅꯥꯒ ꯏꯟꯗꯤꯒꯣꯒ ꯌꯥꯜꯂꯒ ꯇꯩꯕꯤꯕꯁꯨ ꯌꯥꯏ꯫ ꯄꯥꯔꯤ ꯄꯨꯔꯤꯒꯤ ꯑꯣꯏꯅ ꯄꯣꯛ ꯍꯧꯒꯟꯕꯁꯨ ꯂꯩ꯫ ꯃꯔꯝ ꯑꯁꯤꯅ ꯄꯥꯔꯤ ꯄꯨꯔꯤꯒꯤ ꯑꯣꯏꯅ ꯄꯣꯛ ꯍꯧꯒꯟꯕ ꯑꯣꯏꯔꯕꯗꯤ ꯃꯊꯛꯇ ꯊꯝꯖꯈ꯭ꯔꯤꯕ ꯆꯦꯛꯁꯤꯜ ꯊꯧꯔꯥꯡꯁꯤꯡ ꯑꯁꯤ ꯌꯥꯝꯅ ꯅꯧꯅ, ꯍꯥꯏꯕꯗꯤ ꯆꯍꯤ 15-20 ꯁꯨꯔꯛꯄ ꯁ꯭ꯋꯥꯏꯗꯒꯤ ꯍꯧꯕꯤꯕ ꯌꯥꯔꯦ꯫ ꯏꯃꯥ ꯏꯄꯥ ꯄꯣꯛ ꯍꯧꯒꯟꯕ ꯑꯣꯏꯔꯒꯗꯤ ꯄꯣꯛ ꯁꯨꯡꯍꯧ ꯍꯧꯍꯜꯂꯔꯣꯏ ꯍꯥꯏꯕꯁꯤ ꯈꯔ ꯂꯨꯅ ꯊꯣꯛꯀꯅꯤ꯫ ꯑꯗꯨꯕꯨ ꯆꯦꯛꯁꯤꯟ ꯊꯧꯔꯥꯡꯁꯤꯡ ꯑꯁꯤ ꯉꯟꯅ ꯄꯥꯏꯈꯠꯍꯧꯔꯕꯗꯤ ꯄꯣꯛ ꯍꯧꯕ ꯊꯤꯟꯊꯍꯟꯕ ꯌꯥꯏ꯫ ꯃꯍꯧꯁꯥꯅ ꯆꯍꯤ 30-40 ꯁꯨꯔꯛꯄ ꯁ꯭ꯋꯥꯏꯗꯒꯤ ꯄꯣꯛ ꯍꯧꯕ ꯍꯧꯔꯛꯏ꯫ ꯑꯗꯨꯕꯨ ꯃꯁꯤꯗꯒꯤ ꯉꯟꯈꯠꯅ ꯄꯣꯛ ꯍꯧꯕ ꯍꯧꯔꯛꯂꯕꯗꯤ ꯁꯨꯡꯁꯣꯏ ꯁꯣꯏꯗꯅ ꯗꯣꯛꯇꯔ ꯇꯥꯟꯅꯕꯤꯒꯗꯕꯅꯤ꯫ ꯄꯣꯛ ꯑꯣꯟꯈ꯭ꯔꯕ ꯁꯝꯁꯤ ꯔꯤꯚꯔꯁ ꯇꯧꯕ, ꯑꯃꯨꯛ ꯍꯟꯅ ꯃꯨꯍꯟꯕ ꯍꯥꯏꯕꯁꯤꯃ ꯌꯥꯔꯔꯣꯏ꯫ ꯑꯗꯨꯅ ꯍꯦꯟꯖꯤꯜꯂꯛꯇꯅꯕꯔꯣꯝꯗ ꯑꯣꯏꯅ ꯐꯣꯀꯁ ꯇꯧꯕꯤꯌꯨ꯫ ꯃꯊꯛꯇ ꯊꯝꯖꯈ꯭ꯔꯤꯕ ꯃꯌꯥꯝꯁꯤ ꯆꯌꯣꯜ ꯈꯔ, ꯊꯥ ꯈꯔ ꯇꯧꯔꯒ ꯀꯥꯟꯅꯕ ꯐꯪꯂꯣꯏ꯫ ꯊꯥ 6ꯇꯒꯤ ꯆꯍꯤ 1ꯒꯤ ꯃꯅꯨꯡꯗ ꯃꯁꯤꯒꯤ ꯀꯥꯟꯅꯕ ꯐꯪꯕ ꯍꯧꯔꯛꯀꯅꯤ꯫ ꯆꯦꯛꯁꯤꯟ ꯊꯧꯔꯥꯡ ꯂꯧꯕꯤꯕꯗ ꯀꯟꯁꯤꯁꯇꯦꯟ ꯑꯣꯏꯕꯤꯒꯗꯕꯅꯤ꯫ ꯄꯣꯛ ꯍꯧꯕ ꯊꯤꯟꯊꯍꯟꯅꯕ ꯃꯊꯛꯇ ꯊꯝꯖꯈ꯭ꯔꯤꯕ ꯄ꯭ꯔꯦꯛꯇꯤꯁꯁꯤꯡ ꯑꯁꯤ ꯉꯁꯤꯗꯒꯤ ꯍꯦꯛꯇ ꯍꯧꯕꯤꯔꯣ, ꯆꯥꯡ ꯅꯥꯏꯅ ꯍꯧꯕꯤꯔꯣ, ꯑꯗꯨꯒ ꯃꯁꯤꯒꯤ ꯀꯥꯟꯅꯕ ꯂꯧꯃꯤꯟꯅꯔꯁꯤ꯫